ꯑꯩꯈꯣꯏꯅ ꯐꯨꯠꯕꯣꯜ ꯃꯦꯆ ꯑꯃ ꯍꯦꯛ ꯌꯦꯡꯕ ꯃꯤꯀꯨꯞ ꯈꯨꯗꯤꯡꯗ ꯔꯣꯅꯥꯜꯗꯣ ꯅꯠꯇ꯭ꯔꯒ ꯃꯦꯁꯤ ꯁꯣꯏꯗꯅ ꯊꯣꯔꯛꯀꯅꯤ ꯍꯥꯏꯕ ꯑꯁꯥ ꯑꯃꯗ ꯁꯣꯏꯗꯅ ꯇꯧꯍꯜꯂꯤ ꯑꯗꯨꯒ ꯀꯔꯤꯒꯨꯝꯕ ꯁꯥꯟꯅꯔꯝꯗ꯭ꯔꯒꯅ ꯃꯦꯁꯤ ꯅꯠꯇ꯭ꯔꯒ ꯔꯣꯅꯥꯜꯗꯣꯒꯤ ꯃꯦꯆ ꯑꯣꯏꯔꯝꯃꯒꯗꯤ ꯍꯦꯟꯅ ꯅꯨꯡꯉꯥꯏꯔꯝꯒꯗꯕꯅꯤ ꯍꯥꯏꯕꯅꯆꯤꯡꯕ ꯋꯥꯈꯜꯗ ꯇꯧꯍꯜꯂꯤ ꯃꯈꯣꯏ ꯑꯅꯤꯅ ꯉꯁꯤ ꯐꯥꯎꯕꯗ ꯐꯨꯠꯕꯣꯜꯒꯤ ꯍꯤꯁꯇ꯭ꯔꯤꯗ ꯑꯃꯨꯛꯇꯁꯨ ꯑꯣꯏꯈꯤꯗ꯭ꯔꯤꯕ ꯃꯑꯣꯡꯗ ꯚꯥꯕꯨꯛꯁꯤꯡꯕꯨ ꯑꯗꯨꯛꯀꯤ ꯃꯇꯤꯛ ꯄꯨꯛꯅꯤꯡ ꯄꯦꯜꯍꯜꯂꯤ ꯑꯃꯗꯤ ꯀꯣꯜ ꯋꯥꯔꯒꯤ ꯃꯇꯧꯒꯨꯝꯅ ꯃꯈꯣꯏꯕꯨ ꯅꯨꯡꯁꯤꯖꯕ ꯐꯦꯟꯁꯤꯡꯒꯤ ꯃꯔꯛꯇ ꯄ꯭ꯔꯤꯊꯤꯕꯤ ꯑꯁꯤꯕꯨ ꯑꯅꯤ ꯊꯣꯛꯅ ꯈꯥꯏꯗꯣꯛꯍꯜꯂꯦ ꯑꯗꯨꯕꯨ ꯀꯨꯏꯔꯔꯣꯏ ꯐꯦꯟꯁꯤꯡꯅ ꯈꯧꯔꯥꯡꯅ ꯉꯥꯏꯔꯛꯄ ꯅꯨꯃꯤꯠ ꯑꯗꯣ ꯊꯦꯡꯒꯥꯏꯅꯔꯒꯅꯤ ꯔꯣꯅꯥꯜꯗꯣ ꯑꯃꯗꯤ ꯃꯦꯁꯤ ꯚꯤꯗꯤꯑꯣ ꯑꯁꯤꯕꯨ ꯂꯣꯏꯕ ꯐꯥꯎꯕ ꯌꯦꯡꯕꯤꯗꯨꯅ ꯑꯃꯨꯛꯇꯪ ꯗꯤꯇꯦꯜꯁ ꯑꯗꯨ ꯈꯪꯗꯣꯛꯄꯤꯌꯨ ꯐꯨꯠꯕꯣꯜꯒꯤ ꯍꯤꯁꯇ꯭ꯔꯤꯗ ꯐꯨꯠꯕꯣꯜꯒꯤ ꯖꯥꯗꯨꯒꯔ ꯃꯦꯁꯤ ꯑꯃꯗꯤ ꯔꯣꯅꯥꯜꯗꯣꯅ ꯆꯍꯤ 15 ꯍꯦꯟꯅ UEFA ꯆꯦꯝꯄꯤꯌꯟꯁ ꯂꯤꯒ ꯑꯃꯗꯤ ꯌꯨꯔꯣꯞꯀꯤ ꯏꯟꯗꯤꯚꯤꯖꯨꯋꯦꯜ ꯇꯥꯏꯇꯜꯁ ꯀꯌꯥ ꯑꯃꯁꯨ ꯂꯧꯗꯨꯅ ꯂꯥꯛꯈꯤ ꯂꯥꯌꯣꯅꯦꯜ ꯃꯦꯁꯤ ꯑꯃꯗꯤ ꯀ꯭ꯔꯤꯁꯇꯤꯌꯥꯅꯣ ꯔꯣꯅꯥꯜꯗꯣ ꯑꯅꯤꯅ ꯌꯨꯔꯣꯄꯤꯌꯟ ꯐꯨꯠꯕꯣꯜ ꯍꯦꯛ ꯇꯣꯛꯈꯤꯕ ꯃꯤꯀꯨꯞ ꯑꯗꯨꯗꯒꯤ ꯆꯦꯝꯄꯤꯌꯟꯁ ꯂꯤꯒꯀꯤ ꯅꯨꯡꯉꯥꯏꯔꯕ ꯃꯦꯆ ꯀꯌꯥꯒꯤ ꯃꯍꯥꯎꯗꯤ ꯋꯥꯠꯂꯒꯅꯤ ꯃꯈꯣꯏ ꯑꯅꯤꯒꯤ ꯃꯍꯨꯠꯇꯤ ꯁꯣꯏꯗꯅ ꯁꯤꯟꯈꯤꯒꯅꯤ ꯑꯗꯨꯒ ꯐꯨꯠꯕꯣꯜꯕꯨ ꯊꯋꯥꯏꯒꯨꯝꯅ ꯈꯟꯖꯔꯤꯕ ꯚꯥꯕꯨꯛꯁꯤꯡꯒꯤ ꯊꯃꯣꯏꯗꯗꯤ ꯀꯩꯗꯧꯅꯨꯡꯗ ꯄꯦꯜꯂꯔꯣꯏ ꯀ꯭ꯔꯤꯁꯇꯤꯌꯥꯅꯣ ꯔꯣꯅꯥꯜꯗꯣ ꯑꯃꯗꯤ ꯂꯥꯌꯣꯅꯦꯜ ꯃꯦꯁꯤ ꯑꯅꯤ ꯑꯁꯤꯅ ꯌꯨꯔꯣꯞꯀꯤ ꯇꯣꯞ ꯑꯣꯏꯕ ꯀ꯭ꯂꯕꯀꯤ ꯀꯝꯄꯤꯇꯤꯁꯟ 6ꯂꯛꯇ ꯂꯝꯕꯥ ꯇꯧꯅꯈ꯭ꯔꯦ ꯃꯁꯤꯒꯤꯁꯨ ꯃꯊꯛꯇ ꯗꯣꯃꯦꯁꯇꯤꯛ ꯂꯤꯒꯁ ꯑꯃꯗꯤ ꯏꯟꯇꯔꯅꯦꯁꯅꯦꯜ ꯐꯤꯛꯆꯔꯁ ꯀꯌꯥ ꯑꯃꯗꯁꯨ ꯃꯈꯣꯏ ꯑꯅꯤꯅ ꯂꯝꯕꯥ ꯇꯧꯅꯈ꯭ꯔꯕꯅꯤ CR7 amadi Messi anigi aroiba match adu Barcelona amadi Juventus club ani asina sanakiba 2021 UEFA Champions League group stage ki game aduna oiki matam chupagi oina khwaidagi pamnaba forward ama oiriba amadi oidna lehorogadaba Lionel Messi amadi Cristiano Ronaldo anina club amadi national team gi match punna 36 lak thengnakhre masida Argentina na 13 aduga Portugal na 13 rak winner oikre ꯃꯈꯣꯏ ꯑꯅꯤꯒꯤ ꯒꯣꯜꯒꯤ ꯑꯣꯏꯅꯗꯤ ꯃꯦꯁꯤꯒꯤ 22 ꯑꯗꯨꯒ ꯔꯣꯅꯥꯜꯗꯣꯒꯤꯅ 12 ꯑꯣꯏꯔꯤ ꯔꯣꯅꯥꯜꯗꯣꯅ ꯃꯇꯝ ꯆꯨꯞꯄꯒꯤ ꯑꯣꯏꯅ ꯀꯇꯥꯔꯒꯤ ꯋꯥꯔꯜꯗ ꯀꯞ ꯍꯦꯛ ꯂꯣꯏꯕꯒ ꯃꯥꯅ ꯍꯥꯟꯅ ꯁꯥꯟꯅꯔꯝꯕ ꯃꯦꯟꯆꯦꯁꯇꯔ ꯌꯨꯅꯥꯏꯇꯦꯗ ꯊꯥꯗꯣꯛꯇꯨꯅ ꯁꯥꯎꯗꯤꯒꯤ ꯐꯨꯠꯕꯣꯜ ꯀ꯭ꯂꯕ ꯑꯃ ꯑꯣꯏꯔꯤꯕ ꯑꯜ ꯅꯥꯁꯔꯗ ꯖꯣꯏꯟ ꯇꯧꯈꯤ ꯃꯐꯝ ꯑꯁꯤꯗ ꯔꯣꯅꯥꯜꯗꯣꯅ ꯌꯥꯝꯅ ꯐꯖꯕ ꯃꯈꯜꯒꯤ ꯐꯨꯠꯕꯣꯜ ꯁꯥꯟꯅꯗꯨꯅ ꯑꯅꯧ-ꯑꯅꯧꯕ ꯔꯦꯀꯣꯔꯗ ꯀꯌꯥꯃꯔꯨꯝ ꯑꯃ ꯊꯝꯕ ꯉꯝꯈ꯭ꯔꯦ ꯍꯧꯖꯤꯛ ꯐꯥꯎꯕꯗ ꯔꯣꯅꯥꯜꯗꯣꯅ ꯑꯜ ꯅꯥꯁꯔꯒꯤ ꯑꯣꯏꯅ ꯃꯦꯆ 94 ꯁꯥꯟꯅꯕꯗ ꯒꯣꯜ 9 ꯆꯟꯕ ꯉꯝꯈ꯭ꯔꯦ ꯑꯃꯗꯤ ꯑꯍꯥꯟꯕ ꯑꯣꯏꯅ ꯑꯜ ꯅꯥꯁꯔꯗ ꯖꯣꯏꯟ ꯇꯧꯈ꯭ꯔꯕ ꯃꯇꯨꯡ ꯑꯔꯥꯕ ꯀ꯭ꯂꯕ ꯆꯦꯝꯄꯤꯌꯟꯁꯀꯤ ꯇ꯭ꯔꯣꯐꯤꯁꯨ ꯂꯧꯕ ꯉꯝꯈ꯭ꯔꯕꯅꯤ ꯃꯁꯤꯒ ꯂꯣꯏꯅꯅ ꯃꯁꯥꯒꯤ ꯆꯍꯤ 38 ꯁꯨꯒꯗꯧꯔꯕ ꯀ꯭ꯔꯤꯁꯇꯤꯌꯥꯅꯣ ꯔꯣꯅꯥꯜꯗꯣꯒꯤ ꯀꯔꯤꯌꯔꯒꯤ ꯒꯣꯜ ꯃꯁꯤꯡ ꯑꯁꯤꯁꯨ 967 ꯁꯨꯕ ꯉꯝꯈ꯭ꯔꯦ ꯕꯥꯂꯣꯟ ꯗꯣꯔ ꯑꯦꯋꯥꯔꯗ 9 ꯂꯧꯈ꯭ꯔꯕ ꯂꯥꯌꯣꯅꯦꯜ ꯃꯦꯁꯤꯁꯨ ꯀ꯭ꯔꯤꯁꯇꯤꯌꯥꯅꯣ ꯔꯣꯅꯥꯜꯗꯣꯒꯤ ꯈꯣꯡꯊꯥꯡ ꯏꯟꯗꯨꯅ ꯌꯨꯔꯣꯞ ꯐꯨꯠꯕꯣꯜꯗꯒꯤ ꯃꯇꯝ ꯆꯨꯞꯄꯒꯤ ꯑꯣꯏꯅ ꯕꯤꯗꯥꯏ ꯂꯧꯈꯤ ꯑꯃꯗꯤ ꯍꯧꯈꯤꯕ ꯖꯨꯂꯥꯏ ꯊꯥꯗ ꯏꯟꯇꯔ ꯃꯌꯥꯃꯤ ꯐꯨꯠꯕꯣꯜ ꯀ꯭ꯂꯕꯇ ꯖꯣꯏꯟ ꯇꯧꯈ꯭ꯔꯦ ꯏꯟꯇꯔ ꯃꯌꯥꯃꯤ ꯐꯨꯠꯕꯣꯜ ꯀ꯭ꯂꯕ ꯑꯁꯤ ꯍꯥꯟꯅꯒꯤ ꯃꯃꯤꯡ ꯆꯠꯂꯕ ꯏꯪꯂꯦꯟꯗꯒꯤ ꯐꯨꯠꯕꯣꯜ ꯄ꯭ꯂꯦꯌꯔ ꯗꯦꯕꯤꯗ ꯕꯦꯀhamꯅ ꯆꯂꯥꯏꯕ ꯑꯃꯦꯔꯤꯀꯥꯗ ꯕꯦꯁ ꯇꯧꯕ ꯄ꯭ꯔꯣꯐꯦꯁꯅꯦꯜ ꯁꯣꯀꯔ ꯀ꯭ꯂꯕ ꯑꯃꯅꯤ ꯃꯌꯥꯝꯅ ꯐꯨꯠꯕꯣꯜꯒꯤ ꯖꯥꯗꯨꯒꯔꯅꯤ ꯍꯥꯏꯅ ꯈꯪꯅꯔꯤꯕ ꯃꯦꯁꯤꯅ ꯍꯦꯛ ꯏꯟꯇꯔ ꯃꯌꯥꯃꯤꯗ ꯖꯣꯏꯟ ꯇꯧꯈꯤꯕ ꯃꯤꯀꯨꯞ ꯑꯗꯨꯗꯒꯤ ꯀ꯭ꯂꯕ ꯑꯁꯤꯒꯤ ꯏꯟꯁꯇꯥꯒ꯭ꯔꯥꯝ ꯐꯣꯂꯣꯋꯔꯁ 1 ꯃꯤꯂꯤꯌꯟꯗꯒꯤ 8 ꯃꯤꯂꯤꯌꯟ ꯐꯥꯎꯕ ꯌꯧꯕ ꯉꯝꯈꯤ ꯃꯁꯤꯅ ꯇꯥꯛꯂꯤ ꯑꯃꯦꯔꯤꯀꯥꯗꯁꯨ ꯃꯦꯁꯤꯕꯨ ꯅꯨꯡꯁꯤꯖꯕ ꯄꯥꯝꯖꯕ ꯐꯨꯠꯕꯣꯜ ꯐꯦꯟꯁ ꯀꯌꯥ ꯑꯃ ꯂꯩꯔꯦ ꯍꯥꯏꯕ ꯃꯦꯁꯤꯒꯤ ꯐꯖꯔꯕ ꯃꯦꯆ ꯀꯌꯥꯅ ꯃꯔꯝ ꯑꯣꯏꯗꯨꯅ ꯉꯁꯤ ꯏꯟꯇꯔ ꯃꯌꯥꯃꯤ FCꯒꯤ ꯐꯣꯂꯣꯋꯔ ꯑꯁꯤ 15 ꯃꯤꯂꯤꯌꯟꯗꯒꯤ ꯍꯦꯜꯂꯕꯅꯤ ꯃꯦꯁꯤꯅ ꯁꯥꯟꯅꯔꯤꯕ ꯏꯟꯇꯔ ꯃꯌꯥꯃꯤ FC ꯀ꯭ꯂꯕ ꯑꯁꯤꯒꯤ ꯑꯍꯥꯟꯕ ꯏꯟꯇꯔꯅꯦꯁꯅꯦꯜ ꯇꯨꯔꯁꯨ ꯆꯠꯄ ꯍꯧꯒꯗꯧꯔꯤ ꯃꯈꯣꯏꯅ ꯁꯥꯎꯗꯤ ꯑꯦꯜ ꯁꯦꯜꯕꯦꯗꯣꯔ ꯑꯃꯗꯤ ꯍꯣꯡꯀꯣꯡꯗ ꯆꯠꯇꯨꯅ ꯑꯇꯣꯞꯄ ꯇꯤꯝꯁꯤꯡꯒꯁꯨ ꯁꯥꯟꯅꯒꯅꯤ ꯅꯦꯁꯅꯦꯜ ꯇꯨꯔ ꯑꯗꯨꯗ ꯑꯍꯥꯟꯕ ꯑꯣꯏꯅ ꯖꯅꯋꯥꯔꯤ 18ꯗ ꯑꯜ ꯍꯂꯥꯜꯒ ꯁꯥꯟꯅꯒꯅꯤ ꯑꯗꯨꯒ ꯔꯣꯅꯥꯜꯗꯣ ꯌꯥꯎꯕ ꯑꯜ ꯅꯥꯁꯔ ꯐꯨꯠꯕꯣꯜ ꯀ꯭ꯂꯕꯀꯅ ꯐꯦꯕ꯭ꯔꯨꯋꯥꯔꯤ ꯇꯥꯡ 1ꯗ ꯊꯦꯡꯒꯥꯏꯅꯒꯗꯧꯔꯤ ꯇꯁꯦꯡꯅ ꯍꯥꯏꯔꯕꯗ ꯍꯥꯏꯔꯤꯕ ꯐꯨꯠꯕꯣꯜ ꯃꯦꯆ ꯑꯁꯤ ꯔꯣꯅꯥꯜꯗꯣ ꯑꯃꯗꯤ ꯃꯦꯁꯤꯒꯤꯗꯤ ꯑꯔꯣꯏꯕ ꯃꯦꯆ ꯑꯃ ꯑꯣꯏꯔꯕ ꯌꯥꯏ ꯍꯧꯖꯤꯛ ꯁꯥꯟꯅꯒꯗꯧꯔꯤꯕ ꯃꯦꯁꯤ ꯑꯃꯗꯤ ꯔꯣꯅꯥꯜꯗꯣꯒꯤ ꯃꯦꯆ ꯑꯁꯤꯅ ꯃꯦꯁꯤꯒꯤ ꯑꯣꯏꯅꯗꯤ ꯑꯔꯕ ꯀꯟꯇ꯭ꯔꯤꯗꯁꯨ ꯑꯅꯧꯕ ꯏꯃꯦꯖ ꯑꯃ ꯁꯦꯝꯕ ꯉꯝꯂꯒꯅꯤ ꯀꯅꯥꯅꯕꯨ ꯃꯦꯁꯤ ꯑꯃꯗꯤ ꯔꯣꯅꯥꯜꯗꯣꯒꯤ ꯃꯦꯆꯄꯨ ꯌꯦꯡꯅꯤꯡꯂꯣꯏꯗꯧꯔꯤꯕꯅꯣ ꯃꯦꯆ ꯑꯁꯤꯅ ꯃꯈꯣꯏ ꯑꯅꯤꯅ ꯑꯍꯥꯟꯕ ꯑꯣꯏꯅ 2008ꯗ ꯊꯦꯡꯅꯈꯤꯕ ꯑꯗꯨ ꯑꯃꯨꯛ ꯅꯧꯍꯧꯅꯅ ꯅꯤꯡꯁꯤꯡꯍꯜꯂꯒꯅꯤ ꯃꯁꯤꯗꯁꯨ ꯅꯠꯇꯦ ꯃꯦꯆ ꯑꯁꯤꯅ ꯏꯟꯇꯔ ꯃꯌꯥꯃꯤꯒꯤ ꯀ꯭ꯂꯕ ꯑꯁꯤꯕꯨ ꯑꯅꯧ-ꯑꯅꯧꯕ ꯐꯦꯟꯁ ꯀꯌꯥꯒꯤ ꯃꯤꯠꯌꯦꯡꯗ ꯂꯥꯛꯅꯕ ꯑꯅꯧꯕ ꯈꯨꯗꯣꯡꯆꯥꯕ ꯑꯃꯁꯨ ꯑꯣꯏꯔꯒꯅꯤ ꯃꯇꯥꯡ ꯑꯁꯤꯗ ꯑꯩꯈꯣꯏꯅ ꯅꯤꯡꯁꯤꯡꯕ ꯌꯥꯏ ꯃꯦꯁꯤꯒꯤ PSGꯒꯤ ꯀꯣꯟꯇ꯭ꯔꯦꯛ ꯂꯣꯏꯁꯤꯜꯂꯛꯄ ꯇꯥꯟꯖꯥ ꯑꯗꯨꯗ ꯀ꯭ꯂꯕ ꯀꯌꯥꯃꯔꯨꯝꯅ ꯀꯣꯟꯇ꯭ꯔꯦꯛ ꯁꯥꯏꯟ ꯇꯧꯅꯅꯕ ꯍꯣꯠꯅꯔꯛꯈꯤ ꯁꯥꯎꯗꯤ ꯑꯔꯕꯀꯤ ꯐꯨꯠꯕꯣꯜ ꯀ꯭ꯂꯕ ꯑꯃ ꯑꯣꯏꯔꯤꯕ ꯑꯜ ꯍꯤꯂꯥꯜꯅ 1.5 ꯕꯤꯂꯤꯌꯟ ꯐꯥꯎꯕ ꯄꯤꯒꯅꯤ ꯍꯥꯏꯕꯒꯤ ꯑꯣꯐꯔꯁꯨ ꯂꯩꯈ꯭ꯔꯕꯅꯤ ꯑꯗꯨꯕꯨ ꯄꯩꯁꯥ ꯈꯛꯇꯅ ꯄꯨꯟꯁꯤ ꯅꯠꯇꯦ ꯐꯨꯠꯕꯣꯜ ꯃꯁꯥꯟꯅ ꯑꯁꯤꯅ ꯄꯨꯟꯁꯤꯅꯤ ꯍꯥꯏꯕ ꯃꯦꯁꯤꯅ ꯃꯤꯌꯥꯝ ꯃꯥꯡꯗ ꯍꯟꯗꯛꯀꯤ ꯃꯇꯥꯡ ꯑꯁꯤꯗ ꯎꯠꯈ꯭ꯔꯦ ꯃꯗꯨꯅꯕꯨ ꯏꯟꯇꯔ ꯃꯌꯥꯃꯤꯗ ꯆꯍꯤꯗ 50 to 60 ꯃꯤꯂꯤꯌꯟ ꯐꯪꯕꯗ ꯀꯔꯤꯁꯨ ꯅꯨꯡꯉꯥꯏꯇꯕ ꯂꯩꯇꯅ ꯀ꯭ꯂꯕ ꯑꯁꯤꯗ ꯖꯣꯏꯟ ꯇꯧꯔꯤ ꯃꯦꯁꯤ ꯑꯃꯗꯤ ꯔꯣꯅꯥꯜꯗꯣꯒꯤ ꯑꯣꯏꯅ ꯃꯈꯣꯏꯅ ꯌꯨꯔꯣꯞꯇ ꯁꯥꯟꯅꯔꯤꯉꯩ UEFA ꯆꯦꯝꯄꯤꯌꯟ ꯂꯤꯒꯇ ꯃꯊꯪꯁꯤꯅ
ꯒꯣꯜ 119 ꯑꯃꯗꯤ 190 ꯆꯟꯕ ꯉꯝꯈꯤ꯫ ꯆꯍꯤꯗ ꯌꯦꯡꯂꯨꯔꯕꯗꯤ ꯀ꯭ꯔꯤꯁꯇꯤꯌꯥꯅꯣ ꯔꯣꯅꯥꯜꯗꯣꯅ ꯃꯦꯁꯤꯗꯒꯤ ꯆꯍꯤ 2ꯃꯨꯛ ꯍꯜꯂꯤ ꯑꯃꯗꯤ UEFAꯒꯤ ꯍꯥꯏꯌꯦꯁ ꯒꯣꯜꯒꯤ ꯔꯦꯀꯣꯔꯗ ꯑꯁꯤ ꯃꯦꯁꯤꯅ ꯏꯔꯥꯏ ꯂꯥꯏꯅ ꯊꯨꯒꯥꯏꯕꯁꯨ ꯌꯥꯔꯤꯕꯅꯤ꯫ ꯑꯗꯨꯕꯨ ꯍꯟꯗꯛꯀꯤ ꯃꯦꯁꯤꯅ ꯌꯨꯔꯣꯞ ꯐꯨꯠꯕꯣꯜꯕꯨ ꯕꯤꯗꯥꯏ ꯄꯤꯔꯝꯈꯤꯕ ꯑꯁꯤꯅ ꯃꯇꯝ ꯆꯨꯞꯄꯒꯤ ꯑꯣꯏꯅ ꯔꯣꯅꯥꯜꯗꯣꯅ ꯃꯦꯁꯤꯗꯒꯤ ꯒꯣꯜ ꯃꯁꯤꯡ ꯍꯦꯟꯗꯨꯅ ꯂꯩꯔꯒꯅꯤ꯫ ꯑꯄꯨꯟꯕ ꯀꯔꯤꯌꯔ ꯒꯣꯜꯒꯤ ꯍꯥꯏꯔꯨꯔꯒꯗꯤ ꯃꯦꯁꯤꯒꯤꯁꯨ 911 ꯌꯧꯔꯦ꯫ ꯁꯨꯞꯅꯇꯒꯤ ꯒꯣꯜ 9 ꯈꯛ ꯋꯥꯠꯂꯤ ꯔꯣꯅꯥꯜꯗꯣꯒ ꯃꯥꯟꯅꯒꯗꯕ꯫ ꯑꯃꯕꯨ ꯑꯣꯏꯔꯦ ꯐꯨꯠꯕꯣꯜꯒꯤ ꯇꯥꯏꯕꯪꯗꯗꯤ ꯃꯦꯁꯤ ꯑꯃꯗꯤ ꯔꯣꯅꯥꯜꯗꯣꯒꯨꯝꯕ ꯁꯥꯟꯅꯔꯣꯏ ꯑꯃꯃꯨꯛ ꯊꯣꯔꯛꯀꯅꯤ ꯍꯥꯏꯕ ꯊꯥꯖꯗ꯭ꯔꯦ꯫ ꯇꯁꯦꯡꯅ ꯃꯈꯣꯏ ꯑꯅꯤꯕꯨ ꯅꯨꯡꯁꯤꯖꯕ ꯐꯦꯟꯁꯤꯡꯒꯤꯗꯤ ꯌꯥꯝꯅ ꯂꯥꯏꯕꯛ ꯐꯕ ꯑꯃꯅꯤ ꯍꯥꯏꯕ ꯌꯥꯏ꯫ ꯃꯔꯝꯗꯤ ꯑꯃꯨꯛ ꯍꯟꯅ ꯎꯕ ꯐꯪꯂꯔꯣꯏꯗꯕ ꯐꯨꯠꯕꯣꯜꯒꯤ ꯖꯥꯗꯨꯒꯔ ꯑꯅꯤꯕꯨ ꯑꯩꯈꯣꯏꯒꯤ ꯃꯥꯡꯗ ꯃꯈꯣꯏꯅ ꯁꯥꯟꯅꯕ ꯎꯖꯕ ꯐꯪꯕ ꯍꯥꯏꯕꯁꯤ ꯂꯥꯏꯕꯛ ꯐꯩ ꯍꯥꯏꯕꯗ ꯍꯥꯏꯃꯟꯕ ꯊꯣꯛ ꯂꯥꯎꯏ꯫